ꯑꯁ ꯍꯥꯏ ꯑꯩꯗꯤ ꯃꯤꯠꯁꯤ ꯌꯥꯝ ꯅꯥꯗꯣꯔꯤꯗ ꯇꯧꯔꯤꯁꯤꯗꯤ ꯅꯠꯇꯦ ꯉꯔꯥꯡ ꯊꯤꯟꯈꯤꯕ ꯆꯟꯗꯣꯟꯁꯤꯐꯥꯎ ꯀꯣꯛꯇꯦꯅꯤ ꯅꯪꯕꯣ ꯄꯥꯕꯣ ꯀꯩꯗꯧꯔꯒꯦ ꯃꯤꯠ ꯅꯥꯏ ꯍꯥꯏꯁꯤꯕꯨ ꯗꯣꯛꯇꯔꯗ ꯑꯃꯨꯛ ꯆꯠꯍꯧꯁꯤꯔꯣ ꯃꯁꯤ ꯃꯤ ꯌꯥꯝ ꯎꯁꯤꯠꯇꯦꯅꯦ ꯑꯩꯕꯨ ꯗꯣꯛꯇꯔ ꯆꯠꯁꯤꯒ ꯍꯥꯏꯅ ꯍꯥꯏ ꯅꯪꯅꯤꯅꯦ ꯗꯣꯛꯇꯔ ꯆꯠꯇꯣꯏꯁꯦ ꯆꯠꯂꯨ ꯅꯥꯐꯤꯔꯔꯣ ꯂꯣꯏꯁꯜꯁꯨ ꯆꯠꯂꯨ ꯅꯪ ꯉꯁꯤꯗꯤ ꯗꯣꯛꯇꯔ ꯆꯠꯇ ꯌꯥꯔꯔꯣꯏ ꯑꯩꯈꯣꯏ ꯄꯥꯕꯨꯡꯁꯤꯗꯤꯕ ꯑꯀꯦꯛꯀꯤꯕ ꯋꯥ ꯉꯥꯛꯇ ꯉꯥꯡꯉꯗꯅ ꯉꯁꯤꯗꯤ ꯍꯩ ꯀꯗꯥꯏꯗꯅꯣ ꯅꯪꯅ ꯑꯃꯨꯛ ꯆꯠꯂꯤꯗꯨꯅ ꯅꯆꯤꯟ ꯅꯌꯥ ꯁꯦꯡꯕꯕꯨ ꯊꯣꯡꯒꯥꯜꯂꯣꯝꯗ ꯑꯃꯨꯛ ꯆꯠꯂꯤꯗꯨꯅ ꯀꯔꯤꯒꯤꯅꯣ ꯍꯣ ꯑꯩꯅꯦ ꯀꯗꯥꯏꯗꯅꯣ ꯃꯐꯝ ꯆꯥꯕ ꯑꯃ ꯌꯦꯡꯉꯒ ꯍꯦꯛꯇ ꯄꯥꯛꯊꯖꯔꯨꯔꯒꯦ ꯄꯥꯕꯨꯡꯒꯤ ꯆꯣꯏꯔ ꯃꯌꯥꯝꯗꯣ ꯇꯥꯗꯅꯕ ꯑꯩꯕꯨ ꯀꯃꯥꯏꯅ ꯉꯥꯡꯅꯗꯣꯏꯅꯣ ꯃꯁꯤꯕꯣ ꯃꯥꯅ ꯒ꯭ꯌꯥꯟ ꯇꯥꯔꯗꯅ ꯑꯩꯒꯤ ꯏꯇꯦꯡ ꯄꯥꯡꯕ ꯃꯇꯝꯗꯣ ꯅꯨꯃꯤꯠꯁꯦ ꯃꯅꯤꯡꯂꯣꯝꯗꯒꯤ ꯊꯣꯛꯂꯛꯇꯧ ꯍꯦꯟ ꯃꯥꯜꯂꯦꯍꯦ ꯇꯧꯖꯔꯁ ꯃꯥꯒꯤ ꯊꯣꯛꯄ हरे कृष्णा हरे कृष्णा हरे कृष्णा हरे कृष्णा करीबू थोड़ा गवा ꯑꯁ ꯉꯁꯤ ꯑꯌꯨꯛꯀꯤꯅꯦ ꯃꯥꯒꯤ ꯁꯛꯇꯨ ꯌꯦꯡꯒꯦ ꯇꯧꯕꯕꯨ ꯁꯨꯡꯎ ꯍꯦꯛ ꯎꯗꯦ ꯇꯧꯔꯤꯁꯦ ꯑꯁ ꯃꯁꯤꯒꯤ ꯏꯁꯧ ꯃꯄꯤꯁꯤ ꯑꯃꯨꯛ ꯂꯩꯔꯤꯅꯦ ꯇꯧꯔꯤꯁꯦ ꯑꯁ ꯑꯩꯗꯤ ꯀꯃꯥꯏ ꯇꯧꯅꯤ 아이가 돈 봐. 남들 알고. 그대로 떨어비야. 아씨, 떨어비야. 능 봐도 개노. 브라스네. 아씨, 헤이, 소라거노. 아도 올라오는 거. 헤이, 아이는 거 시셔도시야. 람얌 라페 해봐. 망아니 자고분에 해봐 넘보. sak thungu ni amta hanto ba ai thing hai bani adudi aina haibado nang kai khallaba hayo hayo tarubiya matang am sadi da amta hanto hai bani nambo kona phasana khanaraje yaro yaro hauji haramo natradi soage ha soage torkunu mi do maina amta torkinu hai bani ungidi bo ai ne horen thobo halagane फजना क्या तान हैना रेसेबा हई अखोय गा बाबुंग थोला दिने नंग गिसै नि कंजरक्सनि हे नंग अमता हन तोयबा थेंग हैबा फरे फरे चलो होरेन हलागा ने खुलगी प्रोग्राम मपांदा आई ngairam doini ko hek laktraba nangi phamuda tummaga lem dawni khangu chalo ai ga tomba ai nang lak pangayam doini ko हाय कदाइदनो नंगना बु चत्तोसिना बाबो थबम त चलोगे तौबनिदा अदुबु करी थबनो हाइबनिदा आइखै बाबु सिदिबा कमाय हाइदुनैबो पाखंग लेसाबि पुनसे कालाप्रा कैनो हाय मीने ngang isi khumda makai machilla je paithog layene kadaidano mi nangna chattodri dubo as akhoi babu sidiba ho naya nupa do koiba chatoriba sing haijibo khangdi wani ha hey ngai khone nangbo ngai khone masibo babu nai habne nangbu kamai na ngang na sigene ai bo ha hey nangbu kari na tolaga sarakpanon hey nupi nangna migi macha nupa do koiba chatoriba hai na mai do ikai dre ne nangbo ikai dina lerdi migi okhita ba lera ai di loire dana hey nupa na ne nupi koibe ne nupi nangna koiba di hey chatna din hey nupa mana di koi gi haraktre adudi nupi aina koi taba aidi ma pame ma nusi ma phangdri pha koi tan tan na doini
ꯑꯁ ꯑꯩꯒ ꯇꯣꯝꯕꯗꯣ ꯂꯥꯛꯈꯤꯗ꯭ꯔꯦꯍꯦ ꯑꯦ ꯂꯥꯛꯇꯤ ꯂꯥꯛꯑꯦꯍꯦ ꯇꯣꯔꯕꯤꯌꯥ ꯀꯌꯥꯝ ꯀꯨꯏꯔꯒꯦ ꯂꯥꯛꯄ ꯉꯥꯏꯍꯥꯛ ꯑꯣꯏꯔꯦꯗ ꯐꯝꯖꯤꯁꯦ ꯇꯣꯔꯕꯤꯌꯥ ꯑꯩꯅꯅꯦ ꯏꯅꯦ ꯃꯦꯝꯕꯗꯒꯤ ꯅꯪꯒꯤ ꯁꯤꯡꯖꯨ ꯈꯔ ꯂꯦꯛꯄꯅꯦ ꯁꯦ ꯅꯪ ꯆꯥꯔꯣꯁꯦ ꯌꯥꯔꯅꯤꯗ ꯅꯪ ꯑꯗꯨꯝ ꯆꯥꯔꯣ ꯑꯩꯗꯤ ꯏꯀꯥꯏꯖꯩꯌꯦꯕ ꯑꯦ ꯅꯪꯒꯤꯅꯦꯅ ꯂꯩꯔꯛꯑꯒ ꯑꯩꯅ ꯀꯃꯥꯏꯅ ꯆꯥꯗꯣꯏꯕ ꯉꯥꯏꯈꯣꯅꯦ ꯅꯪ ꯂꯩꯕ ꯃꯐꯝꯁꯤꯗ ꯂꯥꯛꯑꯣ ꯍꯥꯏꯁꯦ ꯀꯩ ꯂꯩꯔꯒꯦꯕ ꯑꯩꯒ ꯇꯣꯝꯕꯁꯦ ꯌꯥꯝ ꯄꯪꯉꯤꯗ ꯏꯁ ꯂꯩꯁꯥꯕꯤꯅ ꯄꯥꯈꯪ ꯀꯧꯕꯕꯨ ꯀꯩꯒꯤ ꯑꯣꯏꯗꯣꯏꯅꯣ ꯑꯩ ꯅꯪꯕꯨ ꯅꯨꯡꯁꯤ ꯍꯥꯏꯒꯦ ꯇꯧꯕꯅꯦ ꯑꯗꯨꯒꯤ ꯑꯣꯏꯔꯦ ꯀꯩꯁꯨꯝ ꯀꯥꯏꯗꯦꯗ ꯑꯩꯁꯨ ꯅꯪꯕꯨ ꯅꯨꯡꯁꯤꯌꯦꯕ ꯑꯩꯈꯣꯏ ꯄꯥꯕꯨꯡꯁꯨ ꯅꯨꯡꯁꯤ ꯑꯗꯨꯒꯅꯦ ꯅꯣꯏ ꯄꯥꯕꯨꯡꯁꯨ ꯅꯨꯡꯁꯤꯌꯦꯕ ꯑꯗꯨꯒ ꯏꯅꯦ ꯊꯣꯔꯣꯗꯣ ꯑꯗꯨꯁꯨ ꯅꯨꯡꯁꯤꯌꯦꯕ ꯑꯩꯒꯅꯦ ꯈꯪꯅꯕ ꯃꯤ ꯈꯨꯗꯤꯡꯃꯛꯁꯦ ꯑꯩ ꯂꯣꯏ ꯅꯨꯡꯁꯤꯌꯦꯕ ꯆꯠꯂꯣ ꯗꯥꯏꯒ ꯇꯣꯝꯕ ꯑꯗꯨꯒꯤ ꯈꯨꯅꯨꯡꯁꯤꯗꯨꯗꯤ ꯅꯠꯇꯤꯌꯦ ꯑꯩꯅ ꯅꯪ ꯅꯨꯡꯁꯤꯕꯗꯤꯅꯦ ꯑꯩꯈꯣꯏ ꯑꯅꯤ ꯀꯣꯏꯅꯁꯦ ꯍꯥꯏꯒꯦ ꯇꯧꯕꯅꯤ ꯑꯩꯒ ꯇꯣꯝꯕ ꯀꯩꯗꯧꯔꯒꯦ ꯇꯔꯕꯤꯌꯥ ꯑꯩꯅꯦ ꯈꯤꯇꯪ ꯍꯥꯜꯂꯝꯃꯒꯦ ꯉꯔꯥꯡ ꯃꯣꯔꯣꯛꯇꯣ ꯈꯔ ꯆꯥꯁꯤꯜꯂꯨꯕꯒꯤꯅꯦ ꯄꯨꯛꯁꯦ ꯅꯨꯡꯉꯥꯏꯔꯛꯇ꯭ꯔꯦꯕ ꯃꯊꯪ ꯑꯃꯨꯛ ꯎꯅꯔꯁꯦꯕꯀꯣ ꯑꯩ ꯆꯠꯂꯝꯃꯒꯦ ꯑꯩ ꯌꯥꯗ꯭ꯔꯦꯕ ꯍꯩꯃꯥ ꯑꯦ ꯆꯠꯇ ꯆꯠꯈꯤ ꯋꯥꯅꯦ ꯑꯩꯒꯤ ꯂꯥꯏꯕꯛꯁꯤꯗꯤꯕ ꯏꯀꯥꯏ ꯐꯣꯡꯗꯣꯛꯆꯔꯒ ꯀꯗꯣꯝꯗꯩꯅꯣ ꯕꯩꯔꯤ ꯑꯃꯅ ꯔꯣꯃꯥꯟꯁꯀ ꯄꯨꯡꯆꯥꯏ ꯆꯥꯏ ꯋꯥꯅꯤ ꯑꯁ ꯑꯦ ꯃꯥꯅ ꯂꯦꯛꯄꯁꯤꯡꯗꯨꯗꯤꯅꯦ ꯆꯥꯔꯣꯏꯗ ꯃꯁꯤ ꯍꯝ ꯁꯛ ꯐꯖꯔꯨꯕꯁꯦ ꯋꯥꯏꯗꯀꯣ ꯄꯥꯕꯨꯡ ꯑꯩ ꯀꯩꯅꯣꯝꯇ ꯍꯥꯏꯒꯦ ꯍꯥꯏ ꯀꯩꯗꯧꯔꯒꯦꯅꯦ ꯅꯪꯕꯣ ꯑꯗꯨꯛ ꯐꯤꯡꯅ ꯂꯥꯛꯏꯗꯨꯅ ꯍꯥ ꯍꯥꯏꯌꯨꯅꯦ ꯍꯥꯏꯌꯨꯅꯦ ꯑꯩꯁꯤꯕꯨ ꯀꯌꯥꯃꯨꯛ ꯌꯥꯝꯅ ꯐꯖꯒꯦꯕ ꯄꯥꯕꯨꯡ ꯅꯠꯇꯦ ꯑꯩꯁꯤꯕꯨ ꯃꯤꯅ ꯍꯦꯛ ꯌꯦꯡꯕꯗ ꯄꯥꯝꯅꯕ ꯁꯑꯣꯡ ꯁꯥꯗꯥꯒꯗꯣ ꯇꯥꯕ꯭ꯔꯥ ꯍꯥꯏꯕ ꯄꯥꯕꯨꯡ ꯊꯤꯗ ꯑꯉꯥꯎꯕꯁꯤꯗꯤ ꯍꯥꯏ ꯃꯤꯄꯨꯝ ꯈꯨꯗꯤꯡꯃꯛꯅꯦ ꯃꯥꯒꯤ ꯇꯣꯉꯥꯟ ꯇꯣꯉꯥꯟꯕ ꯔꯥꯁꯤ ꯑꯃꯃꯝ ꯂꯣꯏꯅ ꯌꯥꯎꯕꯅꯤꯀꯣ ꯍꯥꯏ ꯏꯆꯥꯁꯨ ꯊꯤꯗꯦꯗ ꯃꯤ ꯑꯇꯩꯁꯨ ꯊꯤꯗꯦ ꯍꯥꯏ ꯈꯨꯗꯤꯡꯃꯛ ꯆꯞ ꯃꯥꯟꯅꯩꯀꯣ ꯑꯗꯨ ꯄꯥꯕꯨꯡ ꯅꯨꯄꯤ ꯑꯃꯅ ꯑꯩꯁꯦ ꯀꯣꯏꯇꯥꯅ ꯍꯦꯛ ꯇꯥꯟꯅꯔ ꯂꯩꯌꯦꯕ ꯑꯩꯅꯦ ꯃꯄꯥꯟꯒ ꯊꯣꯛꯄ ꯀꯤꯔꯦ ꯍꯥꯏꯁꯤꯅꯦ ꯄꯥꯕꯨꯡ ꯅꯠꯇꯦ ꯄꯥꯕꯨꯡ ꯁꯤꯕꯨ ꯀꯃꯥꯏꯅ ꯇꯧꯗꯣꯏꯅꯣ ꯍꯥꯏꯕ 이봉아, 아빠 농시바 하이버세. 미풍 그디막 로이는 농시오 하이버 야바나 때네. 하이, 아땀나나 낭부 농시 하리버도 얌나 땅바 아싱바 농시바 하이버도니까 하요네. 나이코네 이샤다 농시 하리버 미사 두부까 나노네. 까리 마민 까오게바. 까다이데기노 하요네. 아스 pabung, kita kangen udah. Ay di ni masih sumusi deh ba. Ay sumpah pam deh ba pabung. Muda, pura beragi ni pini ko pabung. Ay talida. 이시 마시디바 영고. 까름 도가와 마시기 앙앙시바. Hai, hobe sakraga. Isa na paithoga phamle ne di kaidora ba. Hayone. Ha, kaidora ba. Kumdana sum tumille re ke hairo. Pabwa, I see am thira bro.
ꯍꯥ ꯑꯩ ꯁꯤꯕꯨ ꯌꯥꯝ ꯊꯤꯔꯕ꯭ꯔꯕ ꯏꯆꯥꯕꯨ ꯀꯅꯥꯅ ꯊꯤ ꯍꯥꯏꯔꯛꯀꯦꯅꯦ ꯃꯤꯅ ꯍꯥꯏꯗ꯭ꯔꯁꯨ ꯑꯩꯁꯦ ꯑꯊꯤꯕ ꯃꯤꯅꯤ ꯑꯩ ꯈꯪꯉꯦꯕ ꯑꯩꯅ ꯊꯤꯔꯤꯁꯦ ꯄꯥꯕꯨꯡꯅ ꯄꯣꯛꯂꯝꯕꯩꯅꯤ ꯀꯌꯥꯗꯅꯣꯅꯦ ꯃꯁꯦ ꯍꯣꯏ ꯏꯃꯥ ꯅꯪꯕꯨ ꯑꯩꯈꯣꯏ ꯄꯥꯕꯨꯡꯁꯤ ꯅꯠꯇꯕ ꯑꯝꯇ ꯌꯨꯝ ꯄꯥꯜꯂꯝꯃꯨ ꯌꯥꯗ꯭ꯔꯕ ꯀꯔꯤ ꯑꯉꯥꯡꯅꯣꯅꯦ ꯃꯁꯤꯕꯣ ꯅꯪꯅ ꯐꯖꯕ ꯅꯨꯄꯥ ꯑꯝꯗ ꯄꯥꯜꯂꯝꯃꯗꯤꯅꯦ ꯑꯩꯁꯦ ꯐꯖꯔꯝꯒꯅꯤꯕ ꯑꯩ ꯌꯥꯝ ꯄꯦꯟꯗꯦꯗ ꯑꯩ ꯌꯥꯝ ꯄꯦꯟꯗꯦꯕ ꯍꯩ ꯇꯔꯨꯕꯤ ꯃꯤꯅ ꯇꯥꯈ꯭ꯔꯒ ꯅꯪꯕꯣ ꯇꯣꯛꯑꯣꯅꯦ ꯇꯥꯅꯤꯡ ꯇꯥꯖꯁꯅꯨ ꯅꯠꯇꯦ ꯏꯁꯥꯅ ꯄꯥꯝꯃꯤꯕ ꯅꯨꯄꯥꯗꯨꯕꯨ ꯀꯅꯥꯅꯣ ꯀꯗꯥꯏꯗꯒꯤꯅꯣ ꯀꯅꯥꯒꯤ ꯃꯆꯥꯅꯣ ꯍꯥꯏꯕ ꯑꯋꯥꯡꯒꯤ ꯑꯩꯒ ꯄꯥꯕꯨꯡꯒꯤ ꯃꯆꯥꯅꯨꯄꯥꯗꯨꯅꯤ ꯄꯥꯕꯨꯡ ꯑꯩ ꯃꯥ ꯌꯥꯝ ꯅꯨꯡꯁꯤꯌꯦꯕ ꯍꯦꯔꯥ ꯑꯗꯨꯒꯤ ꯑꯣꯏꯔꯦ ꯑꯗꯨꯒꯤ ꯑꯣꯏꯔꯕꯗꯤꯅꯦ ꯏꯄꯥꯅ ꯐꯅꯕ ꯂꯣꯏꯅ ꯁꯤꯟꯒꯅꯤ ꯀꯞꯀꯅꯨꯁꯦ ꯑꯗꯨꯒꯤ ꯁꯔꯨꯛꯄꯨꯗꯤꯅꯦ ꯏꯃꯨꯡꯗ ꯆꯪꯉꯒꯅꯦ ꯅꯨꯡꯉꯥꯏꯅ ꯄꯣꯊꯥꯔꯨꯁꯣ ꯅꯪꯅ ꯏꯁꯩ ꯇꯝꯅꯕ ꯑꯣꯖꯥꯗꯨꯁꯨꯅꯦ ꯏꯄꯥꯅ ꯍꯥꯏꯅꯔꯝꯕꯅꯤ ꯆꯠꯂꯣ ꯆꯠꯂꯣ ꯄꯣꯊꯥꯔꯨꯁꯣ ꯆꯠꯂꯣ ꯑꯁ ꯀꯔꯝꯅ ꯑꯩꯅ ꯇꯧꯗꯣꯔꯤꯁꯦ ꯂꯝꯍꯦꯟ ꯇꯨꯝꯍꯦꯜꯂꯤ ꯍꯥꯏꯕꯒꯤ ꯋꯥꯗ ꯅꯠꯇꯅ ꯃꯥꯒꯤ ꯏꯆꯝ ꯆꯝꯅ ꯏꯉꯥꯎ ꯉꯥꯎꯅ ꯂꯩꯕ ꯄꯨꯟꯁꯤ ꯑꯁꯤꯅ ꯀꯔꯝꯅ ꯃꯔꯦꯡ ꯃꯃꯥꯟꯅꯕꯁꯤꯡꯒ ꯂꯝꯕꯥ ꯄꯥꯒꯗꯣꯔꯤꯕꯅꯣ ꯏꯁ ꯑꯣꯟꯊꯣꯛꯅ ꯂꯨꯒꯗꯣꯔꯤꯗ ओजा हेमचा लेटब्रो ओजा करी थबकी याम थाजेदना ओजा ओजा जय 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 ओजा ओजा कदुम तगिनो याम थाजेदना लेंबी रे इजिबु ओजा आइसे ओजा गा वाम ताना गेना ओजा गी नाक त लाक्सेरे बने ओ फनी फनी ओजा दुदी आई मोरांग तंग nok थोजरगुगी ओजा गी युम कैसिसु इंग सिंगना फाजर ओजा फिदा छोमदे लेंजिन बिजी यारे यारे ओजा ओजा कदुम दे लेंबिरुबुनु यामना थाजेदना लेंबी रे इसिबु ओजा अइना लाक्सरी बसे अइगी इसा नुपी म लैबदो ओजा की सिदा इसै खरा तमहनगे दना लाक्सरी बनिने ओजा अदुगी ओइरे कछु काइदी ओजा हयेंदगी हेता थाबिरो अइने फजना दुम तमजगे याम नुंगाइजरे ओजा अइ हयेंग मा ओजा की नाक्सिदा इसादो थाजरके ओजा थाबिरो थाबिरो अइ अदुम फजना तमजगे इस याम नुंगाइजरे ओजा अदुदि ओजा ngasigiди ay amuk lengjereke ko oza फनी फनी ओजा oza जय jai जय jai jai जय jai oza adudi oza amuk lengjereke फरे फरे यामना नुंगा हिजरे तरुबी अतंग खोने ꯀꯩꯗꯧꯔꯒꯦ ꯑꯣꯖꯥ ꯐꯨꯡꯉꯩꯕ अस नंग ngasidi ya फजन केरेबो का चतुनो नंगो ꯑꯣꯖꯥ ꯐꯨꯡꯉꯩꯕ ꯑꯩꯈꯣꯏ ꯄꯥꯕꯨꯡꯅ ꯑꯩꯁꯦ ꯏꯁꯩ ꯇꯝꯗ ꯌꯥꯗ꯭ꯔꯦ ꯍꯥꯏꯔꯤꯕ ꯑꯗꯨꯒꯤ ꯏꯁꯩ ꯇꯝꯕ ꯆꯠꯂꯤꯅꯦ इस नंग नंग मामतो मैदुदा इसाइगा साबा बालोहे सेनगने और हैददो माले ꯉꯥꯏꯈꯣꯍꯦ ꯅꯪꯁꯨ ꯏꯁꯩ ꯐꯥꯎ ꯇꯝꯗ꯭ꯔꯤ ꯃꯨꯠꯀꯥꯗꯤ ꯑꯥ ꯌꯧ ꯁꯥꯒꯠꯈ꯭ꯔꯦ ꯄꯪꯊꯥꯗ ꯊꯥꯒꯠꯂꯦ ꯋꯥꯅꯤ ꯑꯩꯅꯒ ꯈꯔ ꯍꯔꯥꯎꯒꯟꯕꯁꯤꯒ ꯑꯩꯅ ꯍꯥꯏꯖꯦ ꯑꯁꯦꯡꯕꯅꯦ ꯇꯔꯨꯕꯤ ꯑꯗꯣ ꯅꯪꯅ ꯏꯁꯩ ꯁꯛꯄꯤ ꯑꯣꯏꯔꯕ ꯑꯩꯅ ꯄꯨꯡꯌꯩꯕ ꯑꯣꯏꯔꯕ ꯌꯥꯏ ꯌꯥꯏ ꯃꯗꯨ ꯌꯥꯏ ꯑꯣꯖꯥ ꯐꯨꯡꯉꯩꯕ ꯀꯩꯅꯣ ꯅꯪ ꯍꯥꯏꯗꯣ ꯁꯦꯔꯥꯟ ꯇꯨꯔꯥꯟ ꯃꯁꯛꯅꯤ ꯀꯥꯏꯅ ꯂꯋꯥꯏꯅꯤ ꯏꯇꯥꯡ ꯇꯥꯡꯉꯗ तरुबी तरुबी तरुबी
ꯅꯪ ꯏꯁꯩꯗꯣ ꯐꯖꯅ ꯇꯝꯃꯨꯀꯣ ꯂꯥꯟꯕꯨ ꯂꯥꯟꯗ꯭ꯔꯗꯤ ꯀꯅꯥꯅ ꯈꯪꯕ ꯑꯩꯈꯣꯏꯅꯤ ꯃꯥꯝꯇꯣꯛ ꯃꯌꯥꯏꯗꯅꯦ ꯄꯨꯜꯂꯛꯄꯁꯨ ꯌꯥꯏꯍꯦ ꯑꯦ ꯉꯥꯏꯈꯣꯅꯦ ꯑꯩꯗꯤ ꯅꯍꯥꯟꯈꯩ ꯈꯪꯕ ꯈꯪꯗꯦ ꯑꯩꯈꯣꯏ ꯇꯔꯨꯕꯤꯁꯦ ꯐꯗꯤ ꯐꯖꯩꯅꯦ ꯃꯁꯤ ꯌꯥꯏ ꯌꯦꯡꯏꯇꯥ ꯔꯥꯙꯥ ꯁꯥꯝꯁꯤ ꯐꯖꯗꯔꯥ ꯌꯦꯡꯖꯍꯧꯔꯣꯂꯥ ꯑꯣꯖꯥ ꯑꯩ ꯈꯣꯏꯔꯝꯖꯔꯤ ꯑꯣꯖꯥ ꯖꯥꯏ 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 ꯍꯧꯒꯠꯂꯣ ꯐꯝꯃꯣ ꯏꯆꯥꯖꯤꯗꯤ ꯐꯝꯃꯣ ꯐꯖꯅ ꯐꯝꯃꯨꯀꯣ ꯅꯨꯄꯤꯅ ꯚꯛꯇꯤ ꯇꯧꯕꯗꯅꯦ ꯑꯗꯨꯃꯥꯏꯅ ꯇꯧꯕ ꯍꯧꯅꯗꯦ ꯂꯤꯔꯤ ꯈꯣꯏꯔꯤꯅ ꯐꯖꯅ ꯂꯦꯝꯅ ꯈꯣꯏꯔꯝꯒꯗꯕꯅꯤꯀꯣ ꯈꯣꯏꯔꯝꯖꯔꯤ ꯑꯣꯖꯥ ꯐꯔꯦ ꯅꯪꯕꯨ ꯑꯩꯒꯥ ꯇꯣꯃꯥꯟꯒꯤ ꯃꯆꯥꯅꯨꯄꯤ ꯍꯥꯏꯕꯗꯨꯔꯣ ꯑꯧ ꯃꯥꯅꯤ ꯑꯣꯖꯥ ꯑꯣ ꯐꯔꯦ ꯑꯗꯨꯗꯤ ꯑꯣꯖꯥ ꯏꯁꯩ ꯁꯛꯂꯛꯀꯦ ꯅꯪꯅꯅꯦ ꯑꯣꯖꯥꯒꯤ ꯇꯨꯡ ꯏꯜꯂꯒꯅꯦ ꯐꯖꯅ ꯈꯨꯝꯃꯧꯀꯣ ꯍꯣꯏ ꯑꯣꯖꯥ ꯑꯗꯨꯗꯤ ꯑꯣꯖꯥ ꯏꯁꯩ ꯁꯛꯂꯛꯑꯒꯦꯀꯣ ꯌꯦꯡꯏꯇꯥ ꯔꯥꯙꯥ ꯁꯥꯝꯁꯤ ꯈꯨꯝꯃꯨ ꯌꯦꯡꯉꯨ ꯏꯇꯥ ꯔꯥꯙꯥ ꯁ꯭ꯌꯥꯝꯁꯦ ꯐꯖꯗꯔꯥ ꯌꯦꯡꯖꯍꯧꯔꯣꯂꯥ ꯌꯦꯡꯏꯇꯥ ꯔꯥꯙꯥ ꯁꯥꯝꯁꯤ ꯑꯣꯖꯥ ꯑꯩꯁꯨ ꯀꯣꯔꯇꯥꯟ ꯑꯝꯇ ꯈꯤꯡꯖꯒꯦ ꯅꯪꯕꯨ ꯒꯣꯇꯥꯟꯁꯤꯕꯨ ꯄꯥꯏꯕ ꯍꯩꯒꯗꯔꯅꯦ ꯍꯩꯅꯤ ꯑꯣꯖꯥ ಛೆ ಪಾಯ್ರೋಚೆ ಏ ꯑꯗꯨꯃꯥꯏꯅ ꯈꯤꯡꯒꯗꯧꯕ ꯅꯠꯇꯦꯅꯦ ꯌꯥꯝꯅ ꯇꯞꯅ ꯈꯤꯡꯒꯗꯕ ꯇꯞꯅ ꯈꯤꯡꯉꯨꯀꯣ ꯑꯣꯖꯥ ꯏꯁꯩ ꯁꯛꯂꯛꯑꯒꯦꯀꯣ ꯌꯦꯡꯏꯇꯥ ꯔꯥꯙꯥ ꯁꯥꯝꯁꯤ 이제 아무코모 그리로니 비해봐 또하네 너보 또 우리 집에 우리 낭내 낭내 차오로
ꯀꯥꯏ ꯆꯠꯈ꯭ꯔꯖꯥꯠꯅꯣ ꯁꯤꯅ ꯑꯩ ꯏꯇꯣꯝꯗꯒ ꯊꯝꯃꯝꯃꯦ ꯋꯥꯅꯤ ꯃꯁꯤꯒꯤ ꯑꯣꯖꯥꯁꯦ ꯉꯥꯎꯕ ꯃꯥꯜꯂꯦ ꯑꯩꯈꯣꯏ ꯄꯥꯕꯁꯤꯗꯤꯕ ꯍ ꯑꯩꯒ ꯇꯣꯃꯥꯟꯒꯤ ꯃꯆꯥꯅꯨꯄꯤꯁꯤꯗꯤ ꯄꯨꯔꯥ ꯃꯑꯣꯡ ꯑꯃꯅꯤ ꯑꯩ ꯁꯤꯔꯝꯅꯤꯗ Isay tamo na sa kraga. Yam na ping na lais na. Kay daw raw na sinang mo. Papa! Papa! Hay. Isay tamba sa kraga. Nung kong ba daw na kapag haladi kay daw rage. Ha? Kay daw rage na nang ba? Ay boy say sa ona sa ale. Aduga ay na isay sa pahorak pada. Makoy di roy na gre. Ay bo 이도움다가 탐험해 와니. Kari. Isabu na tuam ta thanami ba. Khang ni ma khoi. Ipagi li chedwa khange dana. Aduna santa ruge. To isa sidi. Adugi saru me imung de sanglaga ne gyan ta ana patharo sa. 마게 하나비도 소이드나 떠니 마시 엄마 떠라가 바가드라 칼 파타베 했다 올 헤비 라드레비 이마이비 마 까리노네 아이나 떠가드로시보 아파방 악다 비비유 코나 사다 Tarubi! Amta ko eh! Kaya sa lino nang ba? Thaba ma chalubane. Kaidorage? Kasi tawde da. Sum warim khana je tawon. Kari warin haisa. Khanaraga loire. Tarubi. Aisha, yung pa matam hengidro ba? Aduda aina pa mo nupidi amatek leitaw. Aduda kaidoraba? Ay sembiyo hairo. Nate ko, adugo nate ko. Aisha, nang mo nuksi hagi tawon. Ay yam harawe. Kamay tawag ni dudia. Ado nang hana haiwa draba. Laose, asida ne, phazana wari sana seba. Asida. Lao, ay le maglaw. Khangbirna. Nang na ipambiriba. Ay bunu sibiriba. Is koiro he. Lauro se thamoy se. Nang na ibu pamiba sigumna ne. Ay nasu mi amabu pamore. Mabu ay dagi oige khanjariye. Ado, naibokta tamamdradi kamdawba. Isagi laiba habasidine. Isana lepjagadaba. Aidi manushi ma phangdrifa koi tan tanagani matungdadine aingonda eba pige khangano Tarubi, aidi nang nusiye. Nang natana kanamta yengon. Nang na tararak selabasu taramatu subadadi lawba ngamniye. Sirabasu natambakta sigani. Tarubiya. Nangdi sida kamay lermino habane. Adubura nang lumba laiba nungtigi nang bulumba nang busenaba aigi thongne angan ba yusidane nang bu hodabada numitumadi dawgam tiya deda ngasidi
ꯅꯪ ꯎꯔꯕꯅꯤꯅ ꯗꯥꯎꯗꯤ ꯐꯖꯅ ꯌꯥꯔꯅꯤ. ꯆꯠꯂꯣ ꯍꯦ ꯗꯥꯎ ꯋꯥꯅꯤ ꯀꯥꯏꯅ ꯑꯩꯕꯨ ꯂꯥꯏꯔꯣ ꯑꯝꯇ ꯍꯧꯗꯣꯛꯑꯦ ꯂꯥꯏ ꯃꯃꯥꯡꯁꯤꯗ 이루이 강에 루제디 강디 ꯍꯣꯏ ꯏꯕꯨꯡꯉꯣ ꯉꯁꯤꯗꯤꯅꯦ ꯉꯟꯇꯥꯅ ꯍꯧꯒꯠꯆꯔꯕꯗꯣ ꯑꯗꯨꯒ ꯏꯔꯨꯒ ꯂꯨꯔꯒꯅꯦ ꯂꯥꯛꯏꯁꯦ. 하 ꯆꯟꯗꯣꯡꯒ ꯊꯤꯜꯂꯤꯁꯤ ꯎꯗ꯭ꯔꯃꯤ ꯅꯪꯕꯣ? ꯅꯈꯣꯏꯗꯒꯤꯅꯦ ꯑꯩꯈꯣꯏꯅ ꯍꯥꯟꯅ ꯂꯥꯏ ꯁꯦꯕꯥ ꯇꯧꯕ ꯍꯜꯂꯝꯒꯅꯤ. ꯉꯁꯤꯗꯤ 이컷이나 강씨가도 꽁꽁 킹하마가니 라이시. 소이라로 ngasi numisima nangna lai seba ga do ning thina toromeba thok pamni toromani 아야야. 무시 미야무시 되는 맛에 무시 문화스 레게스 무시 무시. 에부 사war라가 누가? 아이는 사war디 그야 나한테 자너이나. ngaikone. 아이는 낭 누시 밤이 꼬냐르시 하부다. 난 그이 칼리노바 하요미. 그리 칼라게바. 마기네 시기 대로 좀 허브라니 봐. 호 토라니 떠루비 암탈링 비로바. 낭네 아이쿠야가 바뭉 톨라디네 나남도 딱이 보비라니 봐. 하하요. 그이게 부비도이바. 파자바 마사나 밤보 설라디네. 꼬이 딴딴하바 마사나 따바니. 하, 아이 ngasi디 잡히라게. 타우라니 떠루비는 하이보와도. 야로 까 하라바. 난 그야 아파비데 오르해. 어이 그이노 머신을 비지봐. 시부 깐깐한 시드노 하베니다. 만에 시부 누미트네셰 소르가셰 내 찌르 호면 감두니 해봐. 이디네 다소 ngasi디 yam phajana kerebo ka jatoino nang ta sok jing asidine wakhan ji pawnung da nungai adu nang asidi khar keraga saudang thu gi dawbuni tasau se ina magi manak ta chetpa malida nang gi wado ta bada ne puning je kanglung enu shine nanamodo koira dine hoi chumi hairam doin as adu da nang ta saudi leitabani na ti boina chatli bani ne kadai de dilerani wakhal dudi hanuba sadana punga ma paisalaga maya yaudbi hanubi mayam duga raga dadana tum leire masidi adudi koi chapada nang da taba sumida lanba kari su leite adubu hatakti nang ta sause kana gumbi ma khapam pam khalei taso kanano hairone yam khangninge ba kadai dino hairome ai bhara sirane Lisa Tino ko hayo si mitaso ay yam khangninge ba o makha thangbagi aiga tomagi macha nupi tarubi dune he taso madu to no ko kai shom taso do piro ai khoi di mai te ni makhoina brahmaningo kai shum long na ba yaroi ko chalo he angang nai pa saradana bamon madi kari yai thamoi huri ma sumini chamane nushire pa madi pa me mi ne semaga ne lai won bani aise ibo yai ma pungai bani khangaba masidi 너희 다 저디 imung da changi bane nakhoi bu ka chitoino 강대다 이슈 더버 마사테 야데나 라이시니 나티 이바니시부 수마이 숨론 로나 우나 레이도이로 खरखर येंगनाबसिनदि ओइरोइको मिदौना होटेल दा गइदा नोंमतसु फम्म फंगदे करी कोइनबनो सिबो मिदिने आ थालेबक्ता चलगने रोमांस तौनगरबने sibo inara nanga natro mabung tinaragane machanupi ko adi singak tane hotel da phamba phangnaba
ꯑꯇꯣꯞꯄ ꯑꯃ ꯌꯦꯡꯉꯒꯦ ꯍꯥꯏꯕ꯭ꯔꯣ? ꯑꯩꯒꯅꯦ ꯅꯨꯡꯁꯤꯕꯤꯔꯅꯨꯀꯣ ꯍꯟꯗꯛꯇꯤ. ꯅꯨꯡꯁꯤꯗꯧꯔꯤ ꯅꯪꯒꯤ ꯅꯊꯧ ꯂꯩꯕ꯭ꯔꯣ? ꯅꯨꯡꯁꯤꯔꯗꯤ ꯅꯨꯡꯁꯤꯔꯦ, ꯄꯥꯝꯃꯗꯤ ꯄꯥꯝꯃꯦ. ꯀꯔꯤꯒꯤ ꯅꯪꯗꯤ ꯅꯁꯛꯇꯨ ꯐꯖꯔꯝꯃꯤ? ꯀꯔꯤꯒꯤ ꯔꯥꯁꯤꯗꯨ ꯀꯩꯗꯧ ꯂꯩꯔꯝꯃꯤꯅꯣꯕ? ꯑꯗꯨꯗꯤ ꯑꯩꯁꯨ ꯄꯥꯝ ꯇꯥꯕ. ꯏꯇꯥꯎ, ꯀꯅꯥꯅꯣ ꯀꯔꯤꯅꯣ ꯅꯨꯡꯁꯤꯔꯤꯗꯨꯕꯣ? ꯀꯩꯅꯣꯅꯤꯗ. ꯏꯇꯥꯎꯈꯣꯏꯒꯤ ꯀꯨꯇꯨꯕꯤꯁꯦ ꯌꯥꯝ ꯅꯨꯡꯁꯤꯌꯦꯕ. ꯑꯩ ꯂꯥꯛꯄꯗ ꯃꯃꯩ ꯃꯆꯥꯁꯦ ꯐꯦꯠ ꯐꯦꯠꯀ ꯍꯥꯏꯔꯗꯅ, ꯃꯇꯨꯁꯤꯅ ꯃꯔꯣꯜ ꯑꯃ ꯖꯨꯝ ꯖꯨꯝ ꯂꯥꯎꯔꯗꯅ. ꯅꯨꯡꯁꯤꯈ꯭ꯔꯦ. ꯏꯇꯥꯎ, ꯁꯤꯕꯨ ꯑꯃꯣꯝ ꯅꯠꯇ꯭ꯔꯣ? ꯃꯥꯅꯤ ꯑꯃꯣꯝꯅꯦ. ꯍꯌꯦꯡꯋꯥꯏ ꯃꯆꯥ ꯀꯣꯛꯀꯥꯟꯗꯅꯦ ꯅꯪꯉꯣꯟꯗ ꯄꯤꯔꯛꯑꯒꯦ. ꯑꯗꯨꯗꯤ ꯂꯦꯡꯉꯁꯤꯔꯥ? ꯂꯦꯡꯉꯁꯤ. ꯍꯧꯖꯤꯛꯀꯤꯗꯨꯕꯨ ꯑꯩꯈꯣꯏ ꯇꯥꯆꯧꯒ ꯈꯪꯈ꯭ꯔꯖꯥꯠꯂꯣ? ꯑꯩꯗꯤ ꯀꯃꯥꯏꯅ ꯇꯧꯅꯤ ꯁꯤꯗꯤ? ꯑꯁ, ꯈꯪꯉꯝꯃꯣꯏꯗꯦꯍꯦ. 이빠게 따르비에 ꯀꯩꯗꯧꯔꯒꯦꯅꯦ ꯏꯆꯥꯕꯣ? ꯍꯥ, ꯀꯩꯗꯧꯔꯒꯦꯅꯦ ꯏꯆꯥꯕꯣ? ꯍꯥꯏꯌꯨꯅꯦ. ꯀꯩꯁꯨ ꯇꯧꯗꯦꯗ ꯄꯥꯕꯨꯡ. ꯀꯩꯁꯨ ꯇꯧꯗ꯭ꯔꯒ ꯅꯨꯡꯁꯨꯛ ꯅꯨꯡꯖꯥꯅꯅ ꯂꯩꯕ ꯍꯧꯅꯕ꯭ꯔꯣ? ꯍꯥꯏꯌꯨ, ꯀꯩꯗꯧꯔꯒꯦ ꯏꯆꯥꯕꯣ? ꯀꯩꯁꯨ ꯇꯧꯗꯦꯗ ꯄꯥꯕꯨꯡ. 이짜나 하이닝레바도 이빠수 로이나바 캉이네. 하요네. ꯄꯥꯕꯨꯡ, ꯑꯩꯒ ꯇꯣꯝꯕꯗꯣ ꯑꯩꯅ ꯅꯨꯡꯁꯤ ꯍꯥꯏꯕꯗ ꯐꯥꯒꯤ ꯃꯥꯜꯂꯕ꯭ꯔꯥ ꯈꯪꯗꯦ. ꯅꯣꯛꯐꯦ ꯇꯧꯗꯨꯅ ꯑꯁꯨꯝ ꯂꯩ. ꯑꯩꯅ ꯃꯥ ꯅꯨꯡꯁꯤꯔꯤꯁꯦ ꯑꯁꯦꯡꯕꯅꯤ ꯍꯥꯏꯕ ꯈꯪꯅꯕ ꯄꯥꯕꯨꯡꯅ ꯈꯔ ꯑꯝꯇ ꯍꯥꯏꯅꯕꯤꯌꯣ. 이빠나 난기 누빠 하이바 짰더리바. 하이, 이베마 मधु चटनब याब वा नतेने. चलो थेंजिल्लले पोथाजरुर चलो. इस लुगदोरिदा तौरिबसा. ꯑꯩꯗꯤ ꯂꯥꯏꯒꯤ ꯕꯥꯔꯇꯤꯟꯗꯣ ꯀꯥꯎꯔꯝꯃꯤꯗꯅ. ꯍꯥꯏ 이붕아, 따라버라네 능보. ꯑꯥꯎ, ꯇꯥꯔꯦ ꯄꯥꯕꯨꯡ. ꯂꯥꯏꯒꯤ ꯕꯥꯔꯇꯤꯟꯗꯣ ꯑꯝꯇ ꯄꯣꯔꯛꯎꯍꯦ. ꯍꯣꯏ ꯄꯥꯕꯨꯡ. ꯄꯥꯂꯣꯏ ꯀꯥꯎꯔꯝꯃꯦꯍꯦ. ꯅꯨꯄꯤ ꯂꯩꯇꯕ ꯍꯥꯏꯕꯁꯤ ꯐꯅ ꯌꯥꯝꯅ ꯀꯨꯞꯅ ꯍꯣꯠꯅꯔꯕꯁꯨ ꯑꯋꯥꯠꯄ ꯑꯃꯗꯤ ꯑꯗꯨꯝ ꯍꯦꯛꯇ ꯂꯩ. ꯍꯔꯦ ꯀ꯭ꯔꯤꯁꯅ ꯀꯔꯝ ꯊꯣꯛꯑꯒꯕ? ꯄꯥꯕꯨꯡ, ꯁꯤꯗ ꯂꯩꯔꯦ. ꯊꯝꯃꯣ. ꯍꯥꯏ, ꯏꯄꯥꯒꯅꯦ ꯋꯥꯔꯤ ꯈꯔ ꯁꯥꯁꯤ. ꯐꯝꯃꯣ. ꯍꯥꯏ, ꯃꯇꯥꯡꯕꯨꯗꯤ ꯆꯥꯗ꯭ꯔꯦ. ꯋꯥꯈꯜꯗ ꯐꯥꯎꯔꯛꯄꯗꯨꯅꯤ. ꯌꯨꯝꯁꯤꯗꯅꯦ ꯅꯨꯄꯤ ꯑꯃꯗꯤ ꯑꯗꯨꯃꯛ ꯗꯔꯀꯥꯔ ꯑꯣꯏꯕꯅꯤꯀꯣ. ꯏꯆꯥꯁꯨ ꯆꯍꯤ ꯃꯇꯥꯡꯗꯤ ꯆꯥꯔꯦ ꯍꯥꯏꯅ ꯈꯜꯂꯤ. ꯏꯆꯥꯕꯨ ꯀꯔꯤ ꯈꯜꯂꯤꯒꯅꯦ? ꯄꯥꯕꯨꯡ, ꯃꯗꯨ ꯀꯣꯟꯅ ꯈꯟꯅꯁꯤꯗ. ꯀꯣꯟꯅꯕꯨ ꯈꯟꯅꯔꯕꯁꯨ ꯍꯧꯖꯤꯛꯄꯨ ꯈꯟꯅꯔꯕꯁꯨ ꯂꯩꯔꯤꯕꯁꯦ ꯏꯃꯨꯡ ꯑꯁꯤꯗ ꯑꯩꯈꯣꯏ ꯑꯅꯤ ꯈꯛꯇꯅꯤꯅꯦ ꯈꯟꯅꯒꯗꯧꯔꯤꯕꯁꯦ. ꯃꯁꯤꯗ ꯏꯀꯥꯏ ꯍꯪꯒꯣꯏꯕ ꯌꯥꯗꯦꯀꯣ. ꯏꯆꯥꯅ ꯈꯪꯅꯖꯕ ꯅꯨꯄꯤ ꯂꯩꯔꯕꯁꯨ ꯍꯦꯛꯇ ꯄꯨꯁꯤꯜꯂꯛꯑꯣ. ꯃꯗꯨꯗ ꯏꯄꯥꯅ ꯌꯦꯠꯀꯗꯕ ꯅꯠꯇꯦꯀꯣ. ꯄꯥꯕꯨꯡ, ꯌꯥꯔꯦꯕ, ꯑꯩ ꯂꯣꯏ ꯈꯪꯉꯦꯕ. ꯈꯪꯂꯕꯗꯤ ꯀꯔꯤꯒꯤꯅꯣ ꯍꯅꯨꯔꯕ ꯑꯍꯜ ꯑꯣꯏꯔꯕ ꯑꯩꯕꯨ ꯑꯁꯨꯛ ꯌꯥꯝꯅ ꯋꯥꯍꯜꯂꯤꯁꯤꯕꯣ? ꯅꯃꯥ ꯑꯃ ꯂꯩꯗꯅ, ꯅꯊꯛꯇ ꯅꯆꯦ ꯑꯃ ꯂꯩꯗꯅ ꯋꯥ ꯇꯥꯅꯅꯤ ꯍꯥꯏꯕꯁꯨ ꯅꯠꯇꯕ,
ꯑꯩꯁꯨ ꯑꯩꯒꯤ ꯃꯤꯠꯁꯤꯗ ꯏꯃꯧꯒꯗꯣ ꯎꯅꯤꯡꯂꯤꯕꯅꯤꯅꯦ ꯍꯥ 이슈가도 아이슈 빰닝리바니네 ꯄꯥꯕꯨꯡ ꯃꯇꯝ ꯈꯔꯗꯗꯤ ꯄꯤꯕꯤꯌꯨꯕ ꯍꯣꯏ ꯋꯥꯈꯜ ꯈꯟꯊꯅ ꯊꯕꯛ ꯇꯧꯕ ꯏꯁꯥꯅꯤ ꯏꯁꯥꯅ ꯐꯅꯤ ꯍꯥꯏꯕꯗꯣ ꯑꯗꯨꯝ ꯇꯧ ꯃꯗꯨꯗꯅꯦ ꯏꯄꯥꯅ ꯀꯩꯁꯨꯝ ꯍꯥꯏꯒꯗꯕ ꯅꯠꯇꯦꯀꯣ ꯐꯔꯦ ꯆꯠꯂꯣ ꯑꯩꯅꯦ ꯍꯩ ꯔꯥꯁꯤꯡꯁꯦ 이봉욱이 아무튼 시행키겠고 ꯍꯣꯏ ꯄꯥꯕꯨꯡ 아이가 그런데 링비루구노 아이야 호렌 이봉욱이 덕을 떠나나봐 라마 셋 아마카 객사루거니 아이야 보거dom다 링비루구노 아이슈 콩나 짰다바 꾸이레 하이두나 람비시다 땀나 숨 톡샤락pan 아이야 아나 얘가디 야우디고 아이야 야우디 아이야 나가다바가도 로인 달라브라 카리노 미론가 나이타바시다 아이야 마치시대 내가 팜라가 내가 와리 사키시네 아이야 호이 아이야 우카시다네 나학 핵 파타다 와리 사르시 팜비요 아이야 팜비요 호이 아이야 미로 레이테 하이리베시부 이사 누파 아마 레이베두부 용 cây 가 반드리고 아이야 얘라 아이야 이모우 레이라가부 아이나 숨 하이나 미로 레이테 하이가드로 용 반박이 마tam부디 짭짜라바 용 반가다바 마나 또민는 레신키바시다 솜다디 아이나 용기 마티 마꾸 마얌 싱세 로이나 뿌드나 레이레다나 मधुदा ऐसे ऐगी वाखलसिना नहा सुम ओइरक्लब्रा खल्लिबनिने आइका ngaikone aiga gishu isanupi ma laibaduna kamdauba lei aiga masu 용 cây 반바부디 야라바니 adubu aibu thadoktuna chakhegadabado tallababanen hi hauchik phawba leirine aiga onthokpagi laiba khaibaduni ngasidi matang saringisida isanupise namong oijaro haidana hekta ma phongtoklaki karigumba yaraktaga thoklaga namda aiga isanupido mabuk mapawgadi phakraba mama laudana aiga laude koiga aiga laude mama chap sana he hanjinba masaksune phajakraba masakbudi ai khara male masa mauduna marola ma phariba wachi sengsitpachu hai khaba aiga isane gaina thagatpadi nachadi koiga hoi adugi wabudine aiga isa nupadu sune ngorokka ngoraga wang chauradana phajakhraba masa pambon katine chuk he chawjane ꯑꯩꯈꯣꯏ ꯃꯅꯤꯄꯨꯔ ꯐꯤꯂꯝꯒꯤ ꯍꯦꯔꯣ ꯀꯨꯝꯂꯤꯕ ꯃꯌꯥꯝꯁꯤꯡꯗꯣ ꯏꯆꯥ ꯅꯨꯄꯥꯒ ꯌꯦꯡꯅꯔꯨꯔꯕꯗꯤ ꯃꯈꯣꯏꯁꯤꯡꯗꯣ ꯃꯈꯥꯗ ꯂꯣꯏꯅ ꯂꯩꯍꯧꯔꯦ ꯑꯩꯒ꯭ꯌꯥ ꯏꯆꯥ ꯅꯨꯄꯥꯅ ꯃꯁꯛ ꯐꯖꯔꯤꯁꯦ ꯑꯩ ꯂꯧꯗꯅ ꯐꯖꯔꯤꯅꯤꯅꯦꯍꯦ ꯑꯗꯨꯗꯤ ꯑꯩꯒ꯭ꯌꯥꯕꯨ ꯑꯩꯒ꯭ꯌꯥ ꯉꯥꯏꯍꯥꯛꯇꯪ ꯄꯣꯊꯥꯗꯨꯅ ꯂꯩꯕꯤꯍꯧꯀꯣ ꯍꯣꯏ ꯂꯥꯁꯤꯡꯁꯦ ꯏꯆꯥ ꯅꯨꯄꯥꯅ ꯉꯥꯏꯗꯨꯅ ꯂꯩꯔꯝꯒꯅꯤ ꯍꯣꯏ ꯑꯩ ꯑꯃꯨꯛ ꯆꯠꯂꯨꯈꯤꯒꯦꯀꯣ ꯐꯅꯤ ꯑꯩꯒ꯭ꯌꯥ ꯆꯠꯂꯦ ꯑꯩꯒ꯭ꯌꯥ ꯑꯩ ꯆꯠꯂꯦ ꯑꯩꯒ꯭ꯌꯥ ꯃꯁꯤꯒꯤ ꯑꯩꯒ꯭ꯌꯥꯁꯤꯗꯤ ꯄꯨꯔꯥ ꯃꯑꯣꯡ ꯑꯃꯅꯤ 아이가 똥바 ꯀꯩꯅꯣ ꯃꯁꯤ ꯅꯨꯄꯤꯁꯤꯕꯣ ꯇꯔꯨꯕꯤ ꯅꯪꯕꯨ ꯀꯥꯏ ꯆꯠꯂꯨꯕꯅꯣ 그다이다ꯁꯨ ꯆꯠꯂꯨꯕ ꯅꯠꯇꯦꯗ ꯅꯪ ꯀꯣꯏꯕ ꯂꯥꯛꯄꯅꯦ ꯍꯦꯔꯥ ꯇꯔꯨꯕꯤ 이씨 누피나보 누파 코이 홍나브라 쩔었죠 미누라그네 버제디고
ꯅꯪꯕꯨ ꯂꯥꯟꯅꯧꯕꯤꯈꯤꯅꯦꯕ ꯄꯨꯛꯅꯤꯡ ꯎꯖꯠꯁꯅꯨ ꯃꯄꯥ ꯀꯅꯥꯅ ꯃꯣꯗ ꯂꯩꯁꯤꯟꯗꯧꯔꯤꯒꯦ ꯑꯩꯒꯤ ꯋꯥꯗꯤ ꯅꯪꯕꯨ ꯐꯪꯗ꯭ꯔꯤ ꯐꯥꯎ ꯀꯣꯏꯇꯥꯟ ꯇꯥꯟꯅꯕ ꯁꯤꯇꯅꯤ 이씨 ꯑꯩꯁꯦ ꯍꯨꯏ ꯍꯧꯗꯣꯡ ꯁꯥꯗꯅ ꯅꯪꯅ ꯀꯣꯏꯇꯥꯟ ꯇꯥꯟꯅꯕꯤꯔꯣꯍꯦ ꯃꯁꯛ ꯑꯁꯤꯒ ꯍꯩ ꯍꯟꯇꯨ ꯆꯠꯂꯣ ꯆꯠꯀꯦ ꯆꯠꯂꯣ ꯑꯌꯥ ꯑꯩ ꯀꯗꯣꯝꯕ ꯉꯥꯏꯈꯣ ꯍꯥꯏꯕꯅꯦ ꯇꯔꯨꯕꯤꯌꯥ ꯑꯝꯇ ꯍꯟꯇꯣꯛꯁꯦ ꯑꯩ ꯆꯠꯀꯦ ꯍꯥꯏꯕꯅꯦ ꯌꯥꯔꯣꯏ ꯅꯪ ꯉꯁꯤꯗꯤꯅꯦ ꯆꯠꯄ ꯁꯨꯡꯌꯥ ꯌꯥꯔꯣꯏ ꯑꯩꯗꯤ ꯆꯠꯇ꯭ꯔꯗꯤ ꯀꯩꯗꯧꯗꯣꯏꯕ ꯅꯪ ꯉꯁꯤꯗꯤꯅꯦ ꯑꯩꯅ ꯆꯦꯠꯃ ꯇꯥꯔꯦ ꯍꯥ ꯁꯦ ꯂꯥꯛꯑꯣ ꯁꯦ ꯑꯒꯗꯣꯝꯕ ꯂꯥꯛꯑꯣ ꯍꯥꯏꯕꯅꯦ ꯁꯦ ꯂꯥꯛꯑꯣꯕ ꯊꯥꯗꯣꯛꯑꯣ ꯍꯥꯏꯕꯅꯦ ꯂꯥꯛꯑꯣ ꯍꯥꯏꯔꯒ ꯉꯁꯤꯁꯦ ꯅꯨꯃꯤꯠ ꯐꯠꯇꯦ ꯍꯥꯏꯕ ꯑꯩ ꯈꯕꯥꯕꯨꯡꯁꯨ ꯂꯩꯍꯧꯗꯦ ꯀꯣꯟꯅ ꯅꯨꯃꯤꯠ ꯐꯕ ꯑꯃꯗ ꯆꯦꯜꯂꯣ ꯍꯥꯏꯕ ꯑꯒꯗꯣꯝꯕ ꯀꯞꯀꯅꯣ ꯅꯥ ꯑꯗꯨꯃꯥꯏꯅ ꯀꯞꯄꯗꯤ ꯑꯩ ꯉꯁꯤ ꯆꯦꯜꯂꯔꯣꯏ ꯆꯠꯂꯣꯁꯨ ꯑꯒꯗꯣꯝꯕ ꯅꯨꯃꯤꯠ ꯐꯕ ꯑꯃꯗꯗꯤ ꯑꯩ ꯅꯪ ꯆꯦꯟꯕ ꯂꯥꯛꯇꯣꯏꯅꯤꯀꯣ 하이 이베마 따라보 낭보 ꯇꯥꯔꯦ ꯇꯥꯆꯧ 오 따르디네 따서기 산도 엄더 부토로 ꯇꯥꯆꯧ ꯁꯤꯗ ꯂꯩꯔꯦ 오 파래 탐모 탐 ꯇꯥꯆꯧ ꯆꯠꯂꯗꯣꯏꯔꯣ ꯆꯠꯂꯗꯕꯅꯦ ꯑꯗꯣ ꯌꯨꯝꯁꯤꯗ ꯇꯥꯆꯧ ꯍꯜꯂꯛꯇ꯭ꯔꯤ ꯐꯥꯎꯕ ꯐꯖ ꯂꯩꯔꯝꯃꯨꯀꯣ ꯍꯣꯏ ꯇꯥꯆꯧ ꯇꯥꯆꯧ ꯁꯣꯔꯥꯠꯂꯣ ꯑꯁꯇꯤꯔꯣ ꯁꯣꯔꯥꯠꯅꯤ ꯈꯔ ꯊꯦꯡꯉꯛꯄꯁꯨ ꯌꯥꯏ ꯐꯔꯦ ꯑꯗꯨꯗꯤ ꯇꯥꯆꯧ ꯑꯃꯨꯛ ꯆꯠꯂꯒꯦꯀꯣ ꯍꯣꯏ ꯇꯥꯆꯧ ꯇꯥꯆꯧ ꯆꯠꯂꯦ ꯐꯖ ꯂꯩꯔꯝꯃꯨꯀꯣ ꯀꯩꯗꯧꯔꯕꯅꯣ ꯉꯁꯤꯗꯤ ꯁꯨꯛꯂꯥꯛ ꯍꯦꯛ ꯂꯥꯛꯇꯦ ꯃꯁꯤ ꯃꯥꯒꯤ ꯃꯆꯥꯅꯨꯄꯥ ꯑꯄꯪꯕ ꯄꯨꯀꯪꯕ ꯑꯃ ꯄꯣꯛꯁꯤꯜꯂꯒ ꯈꯪꯒꯅꯤꯗꯅ ꯅꯪꯅ ꯉꯝꯕ ꯌꯥꯕ꯭ꯔꯥ ꯌꯦꯡꯒꯦ ꯃꯁꯤꯗꯤ ꯃꯌꯨꯝꯒꯤ ꯊꯣꯡꯒꯥꯟꯗ ꯍꯦꯛꯇ ꯆꯠꯂꯒꯦ ꯑꯩꯅ ꯁꯣꯝꯗ ꯋꯥꯅ ꯉꯥꯏꯔꯒ ꯃꯥꯅ ꯁꯤꯗ ꯂꯩꯔꯝꯃꯤꯅꯦ ꯑꯩꯅ ꯍꯥꯟꯅ ꯀꯧꯔꯗꯤ ꯐꯖꯗꯦ ꯑꯗꯨꯅ ꯃꯃꯥꯡꯁꯤꯗ ꯎꯁꯤꯟꯅꯗꯅ ꯍꯦꯛꯇ ꯆꯠꯂꯒꯦ ꯃꯥꯅ ꯃꯥꯏ ꯀꯧꯖꯔꯛꯀꯅꯤꯗ ꯀꯧꯗꯦꯅꯦ ꯃꯁꯦ ꯀꯃꯥꯏ ꯇꯧꯅꯤ ꯑꯩꯗꯤ ꯍꯦꯔꯥ ꯄꯣꯠ ꯑꯃ ꯇꯥꯎꯕ ꯁꯥꯔꯒ ꯃꯃꯥꯡꯗ ꯍꯦꯛꯇ ꯊꯤꯔꯒꯦ ꯀꯩꯅꯣ ꯊꯤꯔꯤꯁꯦ ꯑꯩꯒ꯭ꯌꯥ ꯀꯔꯤ ꯇꯧꯍꯧꯕ ꯌꯥꯎꯕꯤꯔꯒꯦꯅꯦ ꯑꯩꯒ꯭ꯌꯥꯕꯣ ꯌꯥꯎꯗꯦ ꯑꯩꯒ ꯀꯩꯅꯣꯝꯃ ꯁꯨꯝ ꯌꯦꯡꯖꯕꯅꯤ ꯌꯦꯡꯕꯤꯌꯨꯀꯣ ꯃꯨꯟꯅ ꯌꯦꯡꯕꯤꯌꯨꯀꯣ ꯆꯠꯂꯦ ꯃꯁꯤ ꯆꯠꯈꯤꯅꯤ ꯑꯩꯒ ꯑꯝꯇ ꯉꯥꯏꯕꯤꯈꯣ ꯑꯩꯒ꯭ꯌꯥ ꯀꯔꯤ ꯋꯥꯠꯂꯤꯒꯦ ꯑꯩꯒꯕꯨ ꯀꯔꯣꯝꯗ ꯂꯦꯡꯕꯤꯔꯨꯕꯅꯣ ꯀꯔꯤꯅꯣꯅꯦ ꯑꯩꯒ꯭ꯌꯥ ꯑꯩꯗꯤ ꯂꯝꯕꯤ ꯑꯁꯤꯗ ꯍꯛꯆꯥꯡ ꯁꯥꯖꯦꯜ ꯑꯣꯏꯅ ꯅꯨꯃꯤꯠ ꯈꯨꯗꯤꯡꯒꯤ ꯆꯠꯂꯦ ꯍꯥꯏꯕꯁꯤ ꯑꯩꯒ꯭ꯌꯥꯁꯨ ꯈꯪꯕꯤꯔꯕ ꯅꯠꯇ꯭ꯔꯣ ꯑꯩꯒ꯭ꯌꯥꯒꯤꯗꯤ ꯏꯆꯥꯅꯨꯄꯤ ꯂꯩꯕꯅꯤꯅ ꯂꯥꯏꯒꯤ ꯁꯦꯕꯥ ꯇꯧꯅꯅꯕ ꯊꯧꯔꯥꯡ ꯄꯨꯝꯕ ꯂꯣꯏꯅ ꯂꯣꯏꯔꯝꯃꯅꯤꯗꯣ ꯑꯩꯒ꯭ꯌꯥ ꯑꯩꯒꯤꯗꯤ ꯂꯩꯇꯕꯅꯤꯅ
खरा सुम हांजरमगे को अग्या चले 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 तौरिसि चले को करम्बा गियानोने मसिबो मचानुपासे लिहल्लगा मरु लौगे हाइरिब्रा मसिदि पुरा आइगा मवोंग अमिदा ताचो नंग हलाबो ताचो वारमनी कई पुबिरोगे ए कईनो ngasidi kailai thengnarage nangbo tasau gi jana porke haba jidine tasau ne yangang na thoi ko कशु तौदेदा ताचो सुम ho tai puthoktra june ising glass tom da puthoro होय ताचो tasau khorange ba ताचो सेसिंग ho nahadai ngasina mau kangai lebdong na tawye kaino nang yam nana ke duna kada jatuno काय तुझ चलो ये ताचो अगी हाना लेजब फिरवान ngaktane इसिंगबुदी खर सोके खल्ली adudi ngalingai da soro dana ngale di mangrani होय ताचो ताचो आई चलागे को ho hai nai na mana ba singamu wari tawdana le anu ko ngale di mangrani इसा नुपीगी खनबदा मिकुप अमतंग पोथाबा फंगदे ममा अमा लैदना ताकपी तंबिगनी हाइबसु नत्ता खलबदा वाखल से लैताफम खंगदेदा बाबू आइगा तोमदो आइना नुसी हाइबदा फागी मालाब्रा खंगदे नोवे नोवे तौदना असुम लै आइना मानु सिरिसे असिंगबनी हाइबा खंगनाबा बाबूना खराम दाइना बियो